ꯀꯥꯝꯖꯣꯡ ꯗꯤꯁꯇ꯭ꯔꯤꯛꯇ ꯈꯨꯟꯖꯥꯁꯤꯡ ꯂꯥꯟꯖꯦꯟꯅꯔꯦ꯫ ꯀꯨꯀꯤ ꯈꯨꯠꯂꯥꯏ ꯄꯥꯏꯕ KNA-Bꯒꯤ ꯆꯤꯡꯅꯕꯁꯤꯡꯅ ꯉꯁꯤ ꯄꯨꯡ 4:30ꯔꯣꯝ ꯇꯥꯔꯛꯄꯗ ꯃ꯭ꯌꯥꯟꯃꯥꯔꯒ ꯊꯪꯅꯕ ꯕꯣꯔꯗꯔ ꯑꯣꯏꯕ ꯀꯥꯁꯣꯝ ꯈꯨꯂꯦꯝ ꯄꯨꯂꯤꯁ ꯁ꯭ꯇꯦꯁꯟꯅ ꯀꯣꯟꯕ ꯀꯥꯝꯖꯣꯡ ꯗꯤꯁꯇ꯭ꯔꯤꯛꯀꯤ ꯃꯅꯨꯡ ꯆꯟꯅ ꯂꯩꯕ ꯈꯨꯜ ꯆꯣꯔꯣ ꯑꯃꯗꯤ ꯅꯝꯂꯤ ꯀꯩꯊꯦꯜꯁꯤꯡꯗ ꯂꯥꯟꯗꯥꯔꯛꯇꯨꯅ ꯃꯩ ꯊꯥꯔꯛꯂꯦ ꯍꯥꯏꯔꯤ꯫ ꯌꯨꯝ ꯀꯩ ꯀꯌꯥꯁꯨ ꯃꯩ ꯊꯥꯗꯣꯛꯄ ꯍꯧꯈ꯭ꯔꯦ ꯍꯥꯏꯔꯛꯂꯤ꯫ KNA-Bꯅꯤ ꯆꯤꯡꯅꯕ ꯀꯨꯀꯤ ꯃꯤꯂꯤꯇꯦꯟꯠ ꯑꯃ ꯌꯥꯝꯅ ꯁꯥꯊꯤꯅ ꯁꯣꯛꯂꯦ ꯍꯥꯏꯔꯤ꯫ ꯑꯗꯨꯝ ꯑꯣꯏꯅꯃꯛ, ꯃꯐꯝ ꯑꯁꯤꯗ ꯈꯨꯟꯗꯥ ꯂꯩꯇꯥꯗꯨꯅ ꯂꯩꯔꯤꯕ ꯈꯨꯟꯖꯥꯁꯤꯡ ꯂꯥꯟꯖꯦꯟꯅꯔꯦ ꯍꯥꯏꯔꯤ꯫ ꯉꯁꯤ ꯑꯌꯨꯛ ꯄꯨꯡ 4:30ꯔꯣꯝ ꯇꯥꯔꯛꯄ ꯃꯇꯝꯗ ꯀꯥꯝꯖꯣꯡ ꯗꯤꯁꯇ꯭ꯔꯤꯛꯀꯤ ꯃꯅꯨꯡ ꯆꯜꯂꯤꯕ ꯅꯝꯂꯤ ꯃꯥꯔꯀꯦꯠ ꯑꯃꯁꯨꯡ ꯁꯣꯔꯧ ꯚꯤꯂꯦꯖꯇ ꯀꯨꯀꯤ ꯂꯥꯜꯍꯧꯂꯨꯞꯁꯤꯡ ꯑꯣꯏꯔꯤꯕ ꯃ꯭ꯌꯥꯟꯃꯥꯔꯗ ꯕꯦꯁ ꯇꯧꯕ KNA-Bꯒꯤ ꯀꯥꯡꯕꯨꯅ ꯑꯀꯟꯕ ꯃꯑꯣꯡꯗ ꯂꯥꯟꯗꯥꯔꯛꯈꯤꯕꯒ ꯂꯣꯏꯅꯅ ꯃꯐꯝ ꯑꯗꯨꯗ ꯂꯩꯔꯤꯕ ꯌꯨꯝ ꯀꯩ ꯑꯃꯁꯨꯡ ꯀꯩꯊꯦꯜ ꯀꯌꯥ ꯃꯩ ꯊꯥꯈ꯭ꯔꯦ ꯍꯥꯏꯅ ꯄꯥꯎ ꯑꯃꯅ ꯍꯥꯏꯔꯤ꯫ ꯍꯧꯖꯤꯛ ꯐꯥꯎꯕꯒꯤ ꯑꯣꯏꯅ ꯑꯣꯟꯂꯥꯏꯟ ꯃꯅꯤꯄꯨꯔꯅ ꯇꯣꯉꯥꯟ ꯇꯣꯉꯥꯟꯕ ꯃꯐꯝꯁꯤꯡꯗꯒꯤ ꯐꯪꯕ ꯄꯥꯎꯒꯤ ꯃꯇꯨꯡ ꯏꯟꯅꯗꯤ, ꯃꯁꯤꯡ ꯌꯥꯝꯂꯕ KNA-Bꯒꯤ ꯀꯥꯡꯕꯨꯁꯤꯡꯅ ꯃꯐꯝ ꯑꯗꯨꯗ ꯃ꯭ꯌꯥꯟꯃꯥꯔ ꯃꯥꯏꯀꯩꯔꯣꯝꯗꯒꯤ ꯆꯪꯁꯤꯜꯂꯛꯈꯤꯕꯒ ꯂꯣꯏꯅꯅ ꯅꯣꯡꯃꯩ ꯀꯥꯞꯁꯤꯟꯗꯨꯅ ꯑꯦꯇꯦꯛ ꯆꯠꯊꯔꯛꯈꯤꯕꯅꯤ ꯍꯥꯏꯔꯤ꯫ ꯅꯣꯡꯃꯩ ꯀꯥꯞꯁꯤꯜꯂꯛꯈꯤꯕ ꯑꯗꯨꯅ ꯃꯔꯝ ꯑꯣꯏꯔꯒ ꯈꯨꯟꯖꯥꯁꯤꯡ ꯃꯁꯥꯒꯤ ꯃꯌꯨꯝ ꯃꯌꯨꯝꯁꯤꯡ ꯊꯥꯗꯣꯛꯇꯨꯅ ꯂꯥꯟꯖꯦꯟꯅꯔꯛꯈ꯭ꯔꯕ ꯃꯇꯨꯡ, KNA-Bꯒꯤ ꯀꯦꯗꯔꯁꯤꯡ ꯑꯗꯨꯅ ꯃꯐꯝ ꯑꯗꯨꯗ ꯂꯩꯔꯤꯕ ꯅꯝꯂꯤ ꯃꯥꯔꯀꯦꯠ ꯑꯃꯁꯨꯡ ꯁꯣꯔꯧ ꯍꯤꯜꯁꯀꯤ ꯌꯨꯝ ꯀꯌꯥ ꯃꯩ ꯊꯥꯔꯝꯈꯤꯕꯅꯤ ꯍꯥꯏꯔꯤ꯫ ꯍꯧꯖꯤꯛ ꯐꯥꯎꯕꯒꯤ ꯑꯣꯏꯅ ꯃꯩ ꯊꯥꯔꯝꯕ ꯑꯗꯨꯗ ꯌꯨꯝ ꯀꯌꯥ ꯑꯃꯥꯡ ꯑꯇꯥ ꯊꯣꯛꯈꯤꯕꯒꯦ ꯍꯥꯏꯕ ꯆꯞ ꯆꯥꯅ ꯈꯪꯕ ꯉꯝꯗ꯭ꯔꯤ꯫ ꯑꯗꯨꯝ ꯑꯣꯏꯅꯃꯛ, ꯁꯣꯁꯤꯌꯦꯜ ꯃꯦꯗꯤꯌꯥꯁꯤꯡꯗ ꯊꯥꯒꯠꯂꯛꯈꯤꯕ ꯄꯣꯁꯠꯁꯤꯡꯗ ꯌꯨꯝ ꯀꯌꯥ ꯑꯃ ꯃꯩꯅ ꯆꯥꯛꯄꯗꯒꯤ ꯁꯛꯇꯝꯗꯤ ꯎꯕ ꯐꯪꯂꯦ꯫ ꯊꯧꯗꯣꯛ ꯑꯗꯨ ꯊꯣꯛꯂꯦ ꯍꯥꯏꯕꯒꯤ ꯄꯥꯎ ꯇꯥꯕꯗꯒꯤ ꯃꯅꯥꯛ ꯅꯛꯄꯗ ꯂꯩ ꯑꯁꯥꯝ ꯔꯥꯏꯐꯜꯁꯀꯤ ꯀꯥꯡꯕꯨ ꯑꯃ ꯃꯐꯝ ꯑꯗꯨꯗ ꯆꯪꯁꯤꯟꯅꯕ ꯊꯧꯔꯥꯡ ꯇꯧꯈ꯭ꯔꯦ ꯍꯥꯏꯔꯤ꯫ ꯑꯇꯣꯞꯄ ꯄꯥꯎ ꯑꯃꯒꯤ ꯂꯤꯈꯨꯟ ꯑꯃꯅ KNA-Bꯒꯤ ꯀꯦꯗꯔꯁꯤꯡꯅ ꯂꯥꯟꯗꯥꯔꯛꯈꯤꯕ ꯑꯗꯨꯗ ꯃꯐꯝ ꯑꯗꯨꯗ ꯉꯥꯛꯁꯦꯜꯂꯤꯕ ꯈꯨꯟꯖꯥꯁꯤꯡꯒꯤ ꯃꯥꯏꯀꯩꯗꯒꯤꯁꯨ ꯅꯣꯡꯃꯩ ꯔꯥꯎꯟ ꯀꯌꯥ ꯀꯥꯞꯅꯈꯤ ꯍꯥꯏꯔꯤ꯫ ꯅꯣꯡꯃꯩ ꯀꯥꯞꯅꯕꯒꯤ ꯊꯧꯗꯣꯛ ꯑꯗꯨꯗ ꯃꯥꯏꯀꯩ ꯑꯅꯤꯗꯒꯤ ꯑꯁꯣꯛ ꯑꯄꯟ, ꯑꯁꯤ ꯑꯅꯥ ꯌꯥꯎꯕꯒꯤ ꯄꯥꯎ ꯍꯧꯖꯤꯛ ꯐꯥꯎꯕꯒꯤ ꯑꯣꯏꯅ ꯐꯪꯕ ꯉꯝꯗ꯭ꯔꯤ꯫ ꯉꯁꯤ ꯀꯥꯝꯖꯣꯡꯗ ꯇꯥꯡꯈꯨꯜ ꯑꯃꯁꯨꯡ ꯀꯨꯀꯤꯁꯤꯡꯒꯤ ꯃꯤꯐꯝ ꯄꯥꯡꯊꯣꯛꯇꯨꯅ ꯄꯤꯁ ꯄꯨꯔꯛꯅꯕ ꯋꯥꯔꯤ ꯁꯥꯒꯗꯧꯔꯤ꯫ ꯆꯠꯂꯤꯕ ꯆꯍꯤꯁꯤꯒꯤ ꯐꯦꯕ꯭ꯔꯨꯋꯥꯔꯤ 8 ꯊꯥꯡꯖ ꯅꯨꯃꯤꯠꯀꯤ ꯅꯨꯃꯤꯗꯥꯡ ꯄꯨꯡ 8:30ꯔꯣꯝ ꯇꯥꯔꯛꯄꯗ ꯌꯨ ꯊꯛꯆꯤꯜꯂꯒ ꯇꯥꯡꯈꯨꯜ ꯑꯃꯁꯨꯡ ꯀꯨꯀꯤ ꯐꯨꯔꯨꯞꯀꯤ ꯑꯅꯤ ꯂꯅꯥꯏ ꯃꯤꯑꯣꯏ ꯈꯔꯒꯤ ꯃꯔꯛꯇ ꯊꯣꯛꯈꯤꯕ ꯈꯠꯅ ꯆꯩꯅꯕꯒꯤ ꯊꯧꯗꯣꯛꯅ ꯑꯍꯧꯕ ꯑꯣꯏꯔꯒ ꯍꯧꯖꯤꯛ ꯐꯥꯎꯕꯗ ꯎꯈ꯭ꯔꯨꯜ ꯑꯃꯁꯨꯡ ꯀꯥꯝꯖꯣꯡ ꯗꯤꯁꯇ꯭ꯔꯤꯛꯇ ꯂꯩꯕ ꯐꯨꯔꯨꯞ ꯑꯅꯤꯒꯤ ꯈꯨꯜꯁꯤꯡꯗ ꯑꯣꯟꯁꯤꯟꯅꯗꯨꯅ ꯅꯣꯡꯃꯩ ꯀꯥꯞꯁꯤꯟꯕ, ꯃꯤꯆꯝꯁꯤꯡ ꯑꯁꯤ ꯑꯅꯥ ꯌꯥꯎꯍꯟꯕ ꯑꯃꯗꯤ ꯌꯨꯝ ꯀꯩꯅꯆꯤꯡꯕ ꯃꯩ ꯊꯥꯕꯒꯤ ꯊꯧꯑꯣꯡꯁꯤꯡ ꯂꯦꯞꯇꯅ ꯆꯠꯊꯔꯛꯄꯗꯒꯤ ꯇꯥꯡꯈꯨꯜ ꯑꯃꯁꯨꯡ ꯀꯨꯀꯤ ꯐꯨꯔꯨꯞꯀꯤ ꯂꯨꯞꯁꯤꯡꯒꯤ ꯃꯤꯍꯨꯠꯁꯤꯡꯅ ꯁꯔꯨꯛ ꯌꯥꯕ ꯃꯤꯐꯝ ꯑꯃ ꯄꯥꯡꯊꯣꯛꯇꯨꯅ ꯀꯥꯝꯖꯣꯡ ꯗꯤꯁꯇ꯭ꯔꯤꯛꯇ ꯃꯍꯧꯁꯥꯒꯤ ꯏꯪ ꯇꯞꯄ ꯍꯟꯖꯤꯜꯂꯛꯅꯕ ꯑꯃꯁꯨꯡ ꯆꯥꯎꯈꯠ ꯊꯧꯔꯥꯡꯒꯤ ꯊꯕꯛꯁꯤꯡ ꯄꯥꯏꯈꯠꯅꯕꯒꯤ ꯃꯇꯥꯡꯗ ꯈꯟꯅꯒꯗꯧꯔꯤ꯫ ꯄꯥꯎꯆꯦꯁꯤꯅ ꯐꯪꯕ ꯔꯤꯄꯣꯔꯠꯀꯤ ꯃꯇꯨꯡ ꯏꯟꯅ, ꯃꯤꯐꯝ ꯑꯁꯤ ꯍꯌꯦꯡ ꯑꯌꯨꯛ ꯄꯨꯡ 11:30 ꯇꯥꯔꯛꯄꯗ ꯀꯥꯝꯖꯣꯡ ꯗꯤꯁꯇ꯭ꯔꯤꯛ ꯍꯦꯗꯀ꯭ꯋꯥꯔꯇꯔꯗ ꯂꯩꯕ ꯃꯤꯅꯤ ꯁꯦꯀ꯭ꯔꯦꯇꯔꯤꯌꯦꯠꯀꯤ ꯀꯟꯐꯔꯦꯟꯁ ꯍꯣꯜꯗ ꯄꯥꯡꯊꯣꯛꯀꯗꯕꯅꯤ ꯍꯥꯏꯔꯤ꯫ ꯃꯤꯐꯝ ꯑꯁꯤꯅ ꯐꯪꯅꯤꯡꯂꯤꯕ ꯄꯥꯟꯗꯝ ꯃꯄꯨꯡ ꯐꯥꯅ ꯐꯪꯅꯕꯒꯤꯗꯃꯛ ꯇꯥꯡꯈꯨꯜ ꯑꯃꯁꯨꯡ ꯀꯨꯀꯤꯒꯤ ꯇꯣꯉꯥꯟ ꯇꯣꯉꯥꯟꯕ ꯂꯨꯞꯁꯤꯡꯒꯤ ꯂꯨꯆꯤꯡꯕꯁꯤꯡꯗ ꯗꯤꯁꯇ꯭ꯔꯤꯛ ꯑꯁꯤꯒꯤ ꯗꯤꯄꯨꯇꯤ ꯀꯃꯤꯁꯅꯔꯒꯤ ꯃꯥꯏꯀꯩꯗꯒꯤ ꯑꯦꯗꯤꯁꯅꯦꯜ ꯗꯤꯄꯨꯇꯤ ꯀꯃꯤꯁꯅꯔ H.L. ꯖꯦꯟꯅ ꯃꯤꯇꯤꯡ ꯅꯣꯇꯤꯁ ꯄꯤꯈ꯭ꯔꯦ ꯍꯥꯏꯔꯤ꯫ ꯍꯌꯦꯡꯒꯤ ꯃꯤꯐꯝ ꯑꯁꯤꯗ ꯁꯔꯨꯛ ꯌꯥꯔꯅꯕꯒꯤꯗꯃꯛ ꯑꯏꯕ ꯆꯦꯔꯣꯜ ꯄꯤꯗꯨꯅ ꯈꯪꯍꯟꯈꯤꯕ ꯇꯥꯡꯈꯨꯜ ꯑꯃꯁꯨꯡ ꯀꯨꯀꯤꯒꯤ ꯐꯨꯔꯨꯞꯁꯤꯡꯒꯤ ꯃꯅꯨꯡꯗ ꯇꯥꯡꯈꯨꯜ ꯅꯥꯒꯥ ꯂꯣꯡꯒꯤ ꯄ꯭ꯔꯁꯤꯗꯦꯟꯠ, ꯇꯥꯡꯈꯨꯜ ꯁꯅꯥꯎ ꯂꯣꯡꯒꯤ ꯆꯦꯌꯔꯄꯔꯁꯟ, ꯇꯥꯡꯈꯨꯜ ꯑꯎꯉꯥ ꯂꯣꯡ, ꯇꯥꯡꯈꯨꯜ ꯖꯤꯡꯁꯣ ꯂꯣꯡꯐꯣꯡ, ꯇꯥꯡꯈꯨꯜ ꯅꯥꯒꯥ ꯑꯥꯖꯦ ꯂꯣꯡꯐꯥꯡ, Eastern Kuki Chiefs Association, Kuki Women Union Kamjong, Jingso Katamnao Long, Kuki Student Organisation, KSO Kamjong Unit, Raijam Long, Sampu Raiping Longlong, Kamjong Katamnao Long ꯑꯃꯁꯨꯡ ꯇꯥꯡꯈꯨꯜ ꯃꯌꯥꯔ ꯉꯥꯂꯥ ꯂꯣꯡꯒꯤ ꯄ꯭ꯔꯁꯤꯗꯦꯟꯠꯁꯤꯡ ꯌꯥꯎꯔꯤ ꯍꯥꯏꯔꯤ꯫ ꯃꯤꯐꯝ ꯑꯁꯤꯗ ꯇꯥꯡꯈꯨꯜ ꯑꯃꯁꯨꯡ ꯅꯥꯒꯥꯁꯤꯡꯒꯤ ꯇꯣꯉꯥꯟ ꯇꯣꯉꯥꯟꯕ ꯂꯨꯞꯁꯤꯡꯒꯤ ꯄ꯭ꯔꯁꯤꯗꯦꯟꯠ, ꯆꯦꯌꯔꯄꯔꯁꯟꯁꯤꯡ ꯑꯁꯤꯗ ꯁꯔꯨꯛ ꯌꯥꯔꯅꯕ DCꯒꯤ ꯃꯥꯏꯀꯩꯗꯒꯤ ꯑꯏꯕ ꯆꯦꯔꯣꯜ ꯄꯤꯈꯤꯕ ꯑꯁꯤ ꯈꯛꯇ ꯅꯠꯇꯅ, ꯃꯤꯐꯝ ꯑꯁꯤꯗ ꯀꯥꯝꯖꯣꯡ ꯗꯤꯁꯇ꯭ꯔꯤꯛ ꯄꯨꯂꯤꯁꯀꯤ ꯁꯨꯄꯔꯤꯟꯇꯦꯟꯗꯦꯟꯠ ꯑꯃꯁꯨꯡ ꯆꯥꯁꯥꯠ ꯄꯣꯁꯠꯀꯤ 11 ꯑꯁꯥꯝ ꯔꯥꯏꯐꯜꯁꯀꯤ ꯀꯃꯥꯟꯗꯤꯡ ꯑꯣꯐꯤꯁꯔꯁꯨ ꯁꯔꯨꯛ ꯌꯥꯅꯅꯕ ꯈꯪꯍꯟꯈ꯭ꯔꯦ ꯍꯥꯏꯔꯤ꯫ ꯃꯤꯐꯝ ꯑꯁꯤꯅ ꯀꯨꯞꯅ ꯈꯟꯅꯔꯕ ꯃꯇꯨꯡꯗ ꯀꯥꯝꯖꯣꯡ ꯗꯤꯁꯇ꯭ꯔꯤꯛꯇ ꯃꯈꯥ ꯇꯥꯅ ꯐꯨꯔꯨꯞ ꯑꯅꯤꯒꯤ ꯃꯔꯛꯇ ꯊꯣꯛꯍꯟꯅꯤꯡꯗꯕ ꯊꯧꯗꯣꯛꯁꯤꯡ ꯊꯣꯛꯍꯟꯗꯅꯕ ꯋꯥꯔꯦꯞ ꯂꯧꯔꯛꯂꯕꯗꯤ ꯕꯣꯔꯗꯔ ꯗꯤꯁꯇ꯭ꯔꯤꯛ ꯑꯁꯤꯒꯤ ꯆꯥꯎꯈꯠ ꯊꯧꯔꯥꯡꯒꯤ ꯊꯕꯛꯇꯁꯨ ꯃꯥꯡꯖꯤꯜ ꯊꯥꯅ ꯆꯪꯁꯤꯟꯕ ꯉꯝꯂꯒꯅꯤ ꯍꯥꯏꯅ ꯗꯤꯁꯇ꯭ꯔꯤꯛ ꯑꯁꯤꯒꯤ ꯈꯨꯟꯖꯥ ꯈꯔꯅ ꯐꯣꯡꯗꯣꯛꯅꯔꯛꯂꯤ꯫ ꯆꯍꯤ 4 ꯐꯥꯔꯦ, ꯂꯨꯄꯥ ꯂꯥꯈ 7 ꯂꯣꯝ ꯔꯤꯀꯣꯚꯔ ꯇꯧꯔꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯁꯤ ꯁꯦꯀ꯭ꯌꯨꯔꯤꯇꯤ ꯐꯣꯔꯁꯅ ꯆꯤꯡꯃꯩꯔꯣꯡ ꯃꯅꯤꯡ ꯂꯩꯀꯥꯏꯗꯒꯤ ꯄ꯭ꯔꯤꯄꯥꯛ ꯄ꯭ꯔꯣꯒꯤ ꯋꯥꯡꯈꯦꯝ ꯔꯣꯖꯤꯠ ꯑꯦꯂꯥꯏꯁ ꯑꯪꯈꯩ, 25 ꯀꯧꯕ ꯀꯦꯗꯔ ꯑꯃ, ꯃꯣꯕꯥꯏꯜ ꯐꯣꯟ ꯑꯃ ꯑꯃꯁꯨꯡ ꯂꯨꯄꯥ 1,400ꯒ ꯀꯣꯟꯅꯅ ꯐꯥꯔꯦ꯫ ꯑꯃꯔꯣꯝꯗ ꯉꯁꯤ ꯁꯦꯀ꯭ꯌꯨꯔꯤꯇꯤ ꯐꯣꯔꯁꯅ KCP PSCꯒꯤ ꯁꯒꯣꯜꯕꯟ ꯃꯩꯅꯣ ꯂꯩꯔꯛꯇꯒꯤ ꯁꯂꯥꯝ ꯑꯣꯡꯕꯤ ꯀꯣꯟꯖꯦꯡꯕꯝ ꯀꯔꯨꯅꯥ ꯑꯦꯂꯥꯏꯁ ꯄꯤꯛ ꯄꯤꯛ, 51 ꯀꯧꯕꯤ ꯀꯦꯗꯔ ꯑꯃ ꯂꯨꯄꯥ ꯂꯥꯈ 6.81 ꯑꯃꯁꯨꯡ ꯃꯣꯕꯥꯏꯜ ꯐꯣꯟ ꯑꯃꯒ ꯀꯣꯟꯅꯅ ꯐꯥꯕꯒ ꯂꯣꯏꯅꯅ ꯂꯥꯜꯍꯧꯂꯨꯞ ꯑꯁꯤꯒꯤ ꯂꯝꯂꯣꯡꯒꯩ ꯑꯋꯥꯡ ꯂꯩꯀꯥꯏꯗꯒꯤ ꯍꯥꯎꯕꯝ ꯖꯣꯟꯁꯟ ꯑꯦꯂꯥꯏꯁ ꯁꯅꯥꯊꯣꯏ, 25 ꯑꯃꯁꯨꯡ ꯋꯥꯡꯈꯩ ꯄꯨꯈ꯭ꯔꯝꯕꯝ ꯂꯩꯔꯛꯇꯒꯤ ꯂꯥꯏꯁ꯭ꯔꯝ ꯏꯕꯣꯝꯆꯥ, 47 ꯀꯧꯕ ꯀꯦꯗꯔ ꯑꯃꯁꯨ ꯐꯥꯔꯦ ꯍꯥꯏꯔꯤ꯫ ꯃꯍꯥꯛ ꯊꯥ ꯑꯁꯤꯒꯤ 3ꯗ ꯑꯦꯌꯔꯄꯣꯔꯠ ꯃꯅꯥꯛꯇ ꯕꯣꯝ ꯄꯣꯈꯥꯏꯍꯟꯕꯗ ꯆꯦꯟꯅꯕꯅꯤ꯫ ꯃꯍꯥꯛ ꯅꯨꯃꯤꯠ 10ꯅꯤꯒꯤ ꯄꯨꯂꯤꯁ ꯀꯁꯇꯗꯤ ꯔꯤꯃꯥꯟꯗ ꯂꯧꯔꯦ ꯍꯥꯏꯔꯤ꯫ ꯃꯅꯤꯄꯨꯔꯒꯤ ꯏꯔꯥꯡ ꯆꯍꯤ 7 ꯈꯨꯟꯇꯥꯛꯄꯒ ꯄꯥꯡꯈꯛꯅꯤ, ꯄꯨꯟꯅ ꯊꯦꯡꯅꯁꯤ꯫ ꯁꯅꯥꯖꯥꯎꯕ꯫ ꯍꯧꯖꯤꯛ ꯃꯅꯤꯄꯨꯔꯒꯤ ꯑꯣꯏꯔꯤꯕ ꯐꯤꯕꯝ ꯑꯁꯤ ꯃꯇꯝ ꯑꯃꯒꯤ ꯆꯍꯤ 7 ꯈꯨꯟꯇꯥꯛꯄꯒꯤ ꯊꯧꯗꯣꯛ ꯑꯗꯨꯗꯒꯤ ꯄꯪꯇꯥ ꯇꯥꯕ ꯅꯠꯇꯦ꯫ ꯃꯔꯝ ꯑꯗꯨꯅ ꯄꯣꯂꯤꯇꯤꯀꯦꯜꯒꯤ ꯈꯦꯟꯅꯕ ꯑꯃꯗꯤ ꯋꯥꯈꯜꯂꯣꯟ ꯈꯦꯟꯅꯕ ꯍꯥꯏꯕ ꯊꯝꯗꯅ ꯄꯨꯟꯅ ꯊꯦꯡꯅꯃꯤꯟꯅꯕꯅ ꯑꯆꯨꯝꯕ ꯂꯝꯕꯤ ꯑꯣꯏꯒꯅꯤ ꯍꯥꯏꯅ MP ꯔꯥꯖ꯭ꯌ ꯁꯚꯥ ꯃꯍꯥꯔꯥꯖꯥ ꯁꯅꯥꯖꯥꯎꯕ ꯂꯩꯁꯦꯝꯕꯅ ꯐꯣꯡꯗꯣꯔꯛꯂꯤ꯫ ꯋꯥꯐꯝ ꯑꯁꯤ ꯉꯁꯤ ꯃꯍꯥꯔꯥꯖ ꯅꯔꯁꯤꯡꯍ ꯗꯤ ꯃꯦꯃꯣꯔꯤꯌꯦꯜ ꯀꯃꯤꯇꯤ ꯑꯃꯗꯤ ꯁ꯭ꯔꯤ ꯁ꯭ꯔꯤ ꯒꯣꯄꯤꯅꯥꯊꯖꯤ ꯇꯦꯝꯄꯜ ꯕꯣꯔꯗ ꯑꯅꯤꯅ ꯁꯤꯟꯗꯨꯅ ꯃꯍꯥꯔꯥꯖ ꯅꯔꯁꯤꯡꯍꯒꯤ 234ꯁꯨꯕ ꯃꯄꯣꯛ ꯀꯨꯝꯑꯣꯟ ꯊꯧꯔꯝ ꯃꯍꯥꯛꯀꯤ ꯄꯣꯛꯅꯐꯝ ꯂꯝꯗꯝ ꯑꯣꯏꯔꯤꯕ ꯁꯒꯣꯜꯕꯟ ꯃꯕꯨꯗꯧ ꯃꯟꯇ꯭ꯔꯤ ꯂꯩꯀꯥꯏꯗ ꯄꯥꯡꯊꯣꯛꯄꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯆꯍꯤ 7 ꯈꯨꯟꯇꯥꯛꯄꯗ ꯏꯅꯤꯡꯊꯧ ꯅꯔꯁꯤꯡꯍ ꯒꯝꯚꯤꯔ ꯁꯤꯡ, ꯍꯦꯔꯥꯆꯟꯗ꯭ꯔ ꯑꯃꯗꯤ ꯃꯇꯝ ꯑꯗꯨꯒꯤ ꯃꯁꯛ ꯈꯪꯍꯧꯗ꯭ꯔꯕ ꯑꯊꯧꯕꯁꯤꯡ ꯄꯨꯟꯁꯤꯟꯗꯨꯅ ꯑꯋꯥꯒꯤ ꯃꯈꯨꯠꯇꯒꯤ ꯂꯝꯗꯝ ꯑꯁꯤ ꯀꯜꯍꯧꯕ ꯑꯗꯨ ꯅꯤꯡꯁꯤꯡꯕ ꯃꯇꯝ ꯑꯣꯏꯔꯦ꯫ ꯄꯣꯂꯤꯇꯤꯀꯦꯜ ꯄꯥꯔꯇꯤꯒꯤ ꯈꯦꯟꯅꯕ, ꯋꯥꯈꯜꯂꯣꯟ ꯃꯥꯟꯅꯗꯕ, ꯇꯣꯉꯥꯟ ꯇꯣꯉꯥꯟꯕ CSO ꯌꯦꯜꯍꯧꯃꯤ ꯃꯤꯌꯥꯝ ꯑꯃꯠꯇ ꯑꯣꯏꯅ ꯄꯨꯟꯁꯤꯟꯗꯨꯅ ꯂꯩꯕꯥꯛ ꯑꯁꯤ ꯀꯟꯅꯕꯒꯤ ꯃꯥꯏꯀꯩꯗ ꯆꯪꯁꯤꯟꯕꯅ ꯐꯒꯅꯤ ꯈꯜꯂꯤ꯫ ꯃꯅꯤꯄꯨꯔꯒꯤ ꯍꯧꯖꯤꯛꯀꯤ ꯐꯤꯕꯝ ꯃꯇꯝꯗꯨꯒꯤ ꯆꯍꯤ 7 ꯈꯨꯟꯇꯥꯛꯄꯗꯒꯤ ꯄꯪꯇꯥ ꯇꯥꯗ꯭ꯔꯦ꯫ ꯄꯨꯋꯥꯔꯤ ꯑꯗꯨꯕꯨ ꯋꯥꯔꯤ ꯑꯣꯏꯅ ꯈꯛ ꯇꯥꯗꯨꯅ ꯇꯣꯛꯄꯒꯤ ꯃꯇꯝ ꯅꯠꯇ꯭ꯔꯦ꯫ ꯃꯇꯝ ꯑꯗꯨꯗ ꯑꯊꯧꯕꯁꯤꯡ ꯑꯗꯨꯅ ꯄꯨꯟꯁꯤꯟꯗꯨꯅ ꯊꯧꯅꯥ ꯑꯃꯒ ꯂꯣꯏꯅꯅ ꯊꯦꯡꯅꯈꯤꯕ ꯑꯗꯨꯕꯨꯁꯨ ꯅꯩꯅꯗꯕ ꯌꯥꯗꯕ ꯇꯥꯡꯀꯛ ꯑꯃ ꯑꯣꯏꯔꯦ ꯍꯥꯏꯈꯤ꯫ ꯃꯍꯥꯛꯅ ꯃꯈꯥ ꯇꯥꯔꯗꯨꯅ ꯍꯥꯏ, ꯃꯅꯤꯄꯨꯔ ꯂꯩꯉꯥꯛꯅ ꯏꯅꯤꯡꯊꯧ ꯅꯔꯁꯤꯡꯍ ꯃꯍꯥꯔꯥꯖ ꯂꯩꯈꯤꯗꯕꯒꯤ ꯆꯥꯎꯅ ꯄꯥꯡꯊꯣꯛꯄꯒꯨꯝ ꯄꯣꯛꯄ ꯅꯨꯃꯤꯠ ꯑꯁꯤꯁꯨ ꯁꯥꯒꯩ ꯅꯥꯇꯩ ꯄꯨꯟꯁꯤꯟꯗꯨꯅ ꯄꯨꯟꯅ ꯄꯥꯡꯊꯣꯛꯃꯤꯟꯅꯕ ꯄꯥꯝꯖꯩ ꯍꯥꯏꯈꯤ꯫ ꯊꯧꯔꯝ ꯑꯗꯨꯗ ꯔꯥꯖ꯭ꯌ ꯁꯚꯥꯒꯤ MP Leishemba Sanajaoba, former Minister of State External Affairs Dr. R.K. Ranjan, retired HOD Psychiatrics RIMS Dr. R.K. Lenin, Maharaj Narsingha Memorial Committeeꯒꯤ President Dr. R.K. ꯕꯦꯗꯖꯤꯠ ꯑꯃꯗꯤ ꯁ꯭ꯔꯤ ꯁ꯭ꯔꯤ ꯒꯣꯄꯤꯅꯥꯊꯖꯤ ꯇꯦꯝꯄꯜ ꯕꯣꯔꯗꯀꯤ ꯄ꯭ꯔꯁꯤꯗꯦꯟꯠ R.K. ꯙꯤꯔꯦꯟꯅ ꯃꯤꯊꯨꯡꯁꯤꯡ ꯑꯣꯏꯅ ꯁꯔꯨꯛ ꯌꯥꯈꯤ꯫ ꯇꯣꯡꯂꯥꯎꯕꯤ ꯇꯣꯝꯊꯤꯜ ꯑꯣꯏꯅꯥꯝꯒꯤ ꯃꯉꯥꯅꯤ ꯂꯩꯍꯨꯟ ꯊꯧꯔꯝ ꯄꯥꯡꯊꯣꯛꯈ꯭ꯔꯦ꯫ ꯃꯃꯥꯡ ꯊꯥꯒꯤ 6 ꯑꯃꯁꯨꯡ 7ꯀꯤ ꯂꯣꯟꯅꯕ ꯑꯍꯤꯡꯒꯤ ꯅꯣꯡꯌꯥꯏ ꯃꯇꯨꯡ ꯄꯨꯡ 1ꯒ ꯃꯤꯅꯤꯠ 5ꯔꯣꯝ ꯇꯥꯔꯛꯄꯗ ꯀꯨꯀꯤ ꯇꯦꯔꯣꯔꯤꯁꯠꯁꯤꯡꯅ ꯃꯄꯥꯡꯒꯜ ꯀꯜꯂꯕ ꯕꯣꯝ ꯑꯃ ꯀꯥꯞꯁꯤꯜꯂꯛꯇꯨꯅ ꯄꯣꯈꯥꯏꯍꯟꯕꯗꯒꯤ ꯃꯃꯥꯒ ꯇꯨꯃꯤꯟꯅꯔꯤꯕ ꯇꯣꯝꯊꯤꯜ ꯉꯥꯟꯕ ꯑꯣꯏꯅꯥꯝ ꯑꯃꯁꯨꯡ ꯃꯍꯥꯛꯀꯤ ꯃꯆꯟꯅꯨꯄꯤ ꯌꯥꯏꯁꯅꯥ ꯕꯣꯝ ꯃꯆꯦꯠꯅ ꯄꯥꯟꯕꯗꯒꯤ ꯀꯟꯕ ꯉꯝꯗꯅ ꯂꯩꯈꯤꯗ꯭ꯔꯕ ꯃꯇꯨꯡ ꯃꯍꯥꯛꯀꯤ ꯃꯉꯥꯅꯤ ꯂꯩꯍꯨꯟꯒꯤ ꯊꯧꯔꯝ ꯄꯥꯡꯊꯣꯛꯈ꯭ꯔꯦ꯫ ꯉꯁꯤ ꯑꯌꯨꯛꯇꯒꯤ ꯍꯧꯔꯗꯨꯅ ꯇ꯭ꯔꯣꯡꯂꯥꯎꯕꯤ ꯑꯋꯥꯡ ꯂꯩꯀꯥꯏꯗ ꯂꯩꯕ ꯂꯩꯈꯤꯗ꯭ꯔꯕ ꯑꯉꯥꯡ ꯑꯅꯤꯒꯤ ꯌꯨꯝꯗ ꯆꯠꯅꯕꯤ ꯂꯥꯏꯅꯤꯡꯒꯤ ꯃꯇꯨꯡ ꯏꯟꯅ ꯃꯉꯥꯅꯤ ꯂꯩꯍꯨꯟꯒꯤ ꯊꯧꯔꯝ ꯄꯥꯡꯊꯣꯛꯈꯤꯕꯅꯤ꯫ ꯊꯧꯔꯝ ꯑꯁꯤ ꯄꯥꯡꯊꯣꯛꯂꯕꯁꯨ ꯂꯩꯈꯤꯗ꯭ꯔꯕ ꯃꯍꯥꯛꯀꯤ ꯃꯆꯟꯅꯨꯄꯤ ꯌꯥꯏꯁꯅꯥꯒꯤꯗꯤ ꯊꯥ 5 ꯈꯛꯇ ꯉꯥꯏꯈꯤꯕꯅꯤꯅ ꯂꯥꯏꯅꯤꯡꯒꯤ ꯆꯠꯅꯕꯤ ꯃꯇꯨꯡ ꯏꯟꯅ ꯃꯩ ꯆꯪꯗ꯭ꯔꯤ ꯍꯥꯏꯗꯨꯅ ꯊꯣꯏꯗꯣꯛꯄ ꯊꯧꯔꯝ ꯄꯥꯡꯊꯣꯛꯈꯤꯗꯦ꯫ ꯄꯟꯕ ꯌꯥꯕꯗꯤ ꯂꯩꯈꯤꯗ꯭ꯔꯕ ꯑꯉꯥꯡ ꯑꯅꯤꯒꯤ ꯍꯛꯆꯥꯡ ꯔꯤꯝꯁꯀꯤ ꯃꯤꯔꯦꯜ ꯁꯪꯗ ꯄꯣꯁꯠꯃꯣꯔꯇꯦꯝ ꯑꯦꯛꯖꯥꯃꯤꯅꯦꯁꯟ ꯇꯧꯔꯕ ꯃꯇꯨꯡꯗ ꯅꯨꯃꯤꯠ 24ꯅꯤ ꯊꯝꯂꯛꯂꯒ ꯑꯉꯥꯡ ꯑꯅꯤꯒꯤ ꯃꯄꯨꯕꯣꯛ ꯑꯃꯁꯨꯡ ꯑꯄꯣꯛꯄ ꯃꯉꯥꯜꯉꯝꯕ ꯑꯃꯗꯤ ꯑꯄꯣꯛꯄꯤ ꯕꯤꯅꯤꯇꯥꯅ ꯃꯤꯌꯥꯝꯗ ꯍꯥꯏꯖꯕꯒ ꯂꯣꯏꯅꯅ ꯑꯉꯥꯡ ꯑꯅꯤꯒꯤ ꯍꯛꯆꯥꯡ ꯊꯥ ꯑꯁꯤꯒꯤ 2ꯗ ꯔꯤꯝꯁꯀꯤ ꯃꯤꯔꯦꯜ ꯁꯪꯗꯒꯤ ꯂꯧꯔꯒ ꯐꯧꯒꯣꯛꯆꯥꯎ ꯏꯈꯥꯏꯒꯤ ꯂꯝꯊꯥꯕꯨꯡ ꯂꯝꯄꯥꯛꯇ ꯂꯩꯔꯣꯟ ꯆꯟꯗꯨꯅ ꯑꯔꯣꯏꯕ ꯃꯊꯧ ꯃꯉꯝ ꯄꯥꯡꯊꯣꯛꯈꯤꯕꯅꯤ꯫ ꯉꯁꯤꯒꯤ ꯃꯉꯥꯅꯤ ꯂꯩꯍꯨꯟꯒꯤ ꯊꯧꯔꯝꯗ ꯑꯉꯥꯡ ꯑꯅꯤꯒꯤ ꯏꯃꯨꯡꯒꯤ ꯃꯤꯑꯣꯏꯁꯤꯡ ꯌꯥꯎꯅ ꯁꯔꯨꯛ ꯌꯥꯈꯤꯕꯁꯤꯡꯅ ꯃꯈꯣꯏ ꯑꯅꯤꯒꯤꯗꯃꯛ ꯇꯦꯡꯊꯥꯗꯨꯅ ꯀꯞꯈꯤ꯫ ꯃꯈꯣꯏ ꯑꯅꯤꯒꯤ ꯃꯐꯝꯗ ꯂꯩꯁꯨ ꯀꯠꯈꯤ꯫ ꯕꯨꯡꯖꯥꯒꯦꯜ ꯕꯥꯜꯇꯤꯒꯤ ꯑꯁꯤꯕ ꯍꯛꯆꯥꯡ ꯗꯦꯜꯂꯤꯗ ꯄꯨꯗꯨꯅ ꯈꯣꯡꯖꯪ ꯆꯪꯁꯤꯜꯂꯛꯀꯗꯧꯔꯤ꯫ ꯂꯩꯈꯤꯗꯕ ꯚꯥꯔꯇꯤꯌ ꯖꯅꯇꯥ ꯄꯥꯔꯇꯤꯒꯤ MLA ꯕꯨꯡꯖꯥꯒꯤꯜ ꯕꯥꯜꯇꯦꯒꯤ ꯑꯁꯤꯕ ꯍꯛꯆꯥꯡ ꯅ꯭ꯌꯨ ꯗꯦꯜꯂꯤꯗ ꯂꯩꯔꯤꯕ BJPꯒꯤ ꯍꯦꯗꯀ꯭ꯋꯥꯔꯇꯔꯗ ꯄꯨꯗꯨꯅ ꯈꯣꯡꯖꯪ ꯆꯪꯁꯤꯟꯒꯅꯤ ꯍꯥꯏꯅ ꯖꯣꯃꯤ ꯀꯣꯑꯣꯔꯗꯤꯅꯦꯁꯟ ꯀꯃꯤꯇꯤꯒꯤ ꯁ꯭ꯄꯣꯛꯁꯄꯔꯁꯟ ꯃꯨꯋꯥꯟ ꯖꯣꯃꯤꯅ ꯐꯣꯡꯗꯣꯔꯛꯂꯤ ꯍꯥꯏꯅ ꯗꯤ ꯍꯤꯟꯗꯨꯅ ꯔꯤꯄꯣꯔꯠ ꯇꯧꯔꯛꯂꯤ꯫ ꯔꯤꯄꯣꯔꯠ ꯑꯁꯤꯒꯤ ꯃꯇꯨꯡ ꯏꯟꯅ ꯃꯨꯋꯥꯟ ꯖꯣꯃꯤꯅ ꯂꯥꯛꯂꯤꯕ ꯅꯨꯃꯤꯠ ꯈꯔꯅꯤ ꯑꯁꯤꯗ ꯂꯩꯈꯤꯗ꯭ꯔꯕ MLA ꯕꯨꯡꯖꯥꯒꯤꯜ ꯕꯥꯜꯇꯦꯒꯤ ꯑꯁꯤꯕ ꯍꯛꯆꯥꯡ ꯑꯥꯏꯖꯣꯜ ꯐꯥꯎꯕ ꯂꯩꯀꯪꯒꯤ ꯂꯝꯕꯤꯗ ꯄꯨꯔꯕ ꯃꯇꯨꯡ, ꯑꯥꯏꯖꯣꯜꯗꯒꯤ ꯃꯈꯥ ꯇꯥꯅ ꯐ꯭ꯂꯥꯏꯠꯇ ꯄꯨꯗꯨꯅ ꯅ꯭ꯌꯨ ꯗꯦꯜꯂꯤꯗ ꯂꯩꯕ BJPꯒꯤ ꯍꯦꯗꯀ꯭ꯋꯥꯔꯇꯔꯗ ꯊꯝꯗꯨꯅ ꯑꯊꯨꯕ ꯃꯇꯝꯗ ꯖꯁꯇꯤꯁ ꯐꯪꯍꯟꯕꯤꯌꯨ ꯍꯥꯏꯅ ꯈꯣꯡꯖꯪ ꯆꯪꯁꯤꯜꯂꯒꯅꯤ꯫ ꯂꯩꯈꯤꯗ꯭ꯔꯕ MLA ꯕꯨꯡꯖꯥꯒꯤꯜ ꯕꯥꯜꯇꯦꯒꯤ ꯑꯔꯣꯏꯕ ꯃꯊꯧ ꯃꯉꯝ ꯄꯥꯡꯊꯣꯛꯇ꯭ꯔꯤꯉꯩ ꯍꯧꯈꯤꯕ ꯆꯍꯤ 2017ꯗ ꯖꯣꯃꯤ CSOꯁꯤꯡꯒ ꯂꯩꯉꯥꯛꯀ ꯇꯧꯅꯈꯤꯕ ꯑꯦꯗꯃꯤꯅꯤꯁꯇ꯭ꯔꯦꯇꯤꯚ ꯀꯟꯚꯤꯅꯤꯌꯦꯟꯁꯀꯤꯗꯃꯛ ꯅꯧꯅ ꯕꯥꯎꯟꯗ꯭ꯔꯤ ꯌꯥꯊꯣꯛꯄ ꯍꯥꯏꯕ ꯑꯗꯨ ꯒꯦꯖꯦꯠ ꯅꯣꯇꯤꯐꯤꯀꯦꯁꯟ ꯊꯣꯛꯇꯨꯅ ꯊꯕꯛꯇ ꯑꯣꯟꯊꯣꯛꯀꯗꯕꯅꯤ ꯍꯥꯏꯅꯁꯨ ꯃꯍꯥꯛꯅ ꯃꯈꯥ ꯇꯥꯔꯛꯂꯤ꯫ ꯏꯖꯔꯦꯜꯅ ꯂꯦꯕꯥꯅꯟꯗ ꯐꯥꯏꯇꯔ ꯖꯦꯠ ꯑꯃꯗꯤ ꯗ꯭ꯔꯣꯟ ꯁꯤꯖꯤꯟꯅꯗꯨꯅ ꯑꯦꯇꯦꯛ ꯆꯠꯊꯈ꯭ꯔꯦ, ꯃꯤꯑꯣꯏ ꯇꯔꯨꯛ ꯂꯩꯈꯤꯗ꯭ꯔꯦ꯫ ꯏꯖꯔꯦꯜ ꯑꯃꯗꯤ ꯂꯦꯕꯥꯅꯟꯒꯤ ꯑꯥꯔꯝ ꯒ꯭ꯔꯨꯞ ꯍꯦꯖꯕꯣꯂꯥꯒꯤ ꯃꯔꯛꯇ ꯁꯤꯖꯐꯥꯌꯔ ꯆꯠꯅꯈ꯭ꯔꯕꯁꯨ, ꯏꯖꯔꯦꯜꯅ ꯐꯥꯏꯇꯔ ꯖꯦꯠ ꯑꯃꯗꯤ ꯗ꯭ꯔꯣꯟ ꯁꯤꯖꯤꯟꯅꯗꯨꯅ ꯂꯦꯕꯥꯅꯟꯗ ꯑꯦꯇꯦꯛ ꯆꯠꯊꯈ꯭ꯔꯦ꯫ ꯑꯦꯇꯦꯛ ꯑꯗꯨꯗ ꯃꯤꯑꯣꯏ ꯇꯔꯨꯛ ꯂꯩꯈꯤꯗ꯭ꯔꯦ ꯍꯥꯏꯔꯤ꯫ ꯂꯦꯕꯥꯅꯟ ꯂꯩꯉꯥꯛꯅ ꯔꯟ ꯇꯧꯕ NNA news ꯑꯦꯖꯦꯟꯁꯤꯒꯤ ꯔꯤꯄꯣꯔꯠꯀꯤ ꯃꯇꯨꯡ ꯏꯟꯅ, ꯁꯥꯎꯗꯔꯟ ꯂꯦꯕꯥꯅꯟꯒꯤ ꯃꯅꯨꯡ ꯆꯟꯕ ꯈꯨꯡꯒꯪ ꯃꯌꯥꯐꯥꯗꯥꯎꯟꯗ ꯏꯖꯔꯦꯜꯅ ꯐꯥꯏꯇꯔ ꯖꯦꯠ ꯑꯃꯗꯤ ꯗ꯭ꯔꯣꯟ ꯑꯦꯇꯦꯛ ꯆꯠꯊꯔꯛꯈ꯭ꯔꯦ꯫ ꯑꯦꯇꯦꯛ ꯑꯗꯨꯅ ꯃꯔꯝ ꯑꯣꯏꯔꯒ ꯃꯤꯑꯣꯏ ꯑꯅꯤ ꯂꯩꯈꯤꯗ꯭ꯔꯦ, ꯑꯗꯨꯒ ꯃꯈꯥ ꯇꯥꯅ ꯏꯖꯔꯦꯜꯅ ꯏꯁꯇꯔꯟ ꯗꯦꯀꯥ ꯚꯦꯂꯤꯗ ꯑꯦꯌꯔ ꯁ꯭ꯇ꯭ꯔꯥꯏꯛ ꯆꯠꯊꯗꯨꯅ ꯃꯤꯑꯣꯏ ꯃꯔꯤ ꯍꯥꯠꯈ꯭ꯔꯦ ꯍꯥꯏꯅ ꯔꯤꯄꯣꯔꯠ ꯇꯧꯔꯛꯂꯤ꯫ ꯏꯖꯔꯦꯜꯒꯤ ꯂꯥꯟꯃꯤꯒꯤ ꯃꯥꯏꯀꯩꯗꯒꯤ ꯏꯖꯔꯦꯜ ꯑꯃꯗꯤ ꯍꯦꯖꯕꯣꯂꯥꯒꯤ ꯃꯔꯛꯇ ꯈꯨꯌꯦꯛ ꯄꯤꯅꯈꯤꯕ ꯁꯤꯖꯐꯥꯌꯔꯒꯤ ꯆꯠꯅ ꯀꯥꯡꯂꯣꯟ ꯊꯨꯒꯥꯏꯕꯒꯤꯗꯃꯛ ꯍꯦꯖꯕꯣꯂꯥꯒꯤ ꯃꯊꯛꯇ ꯏꯖꯔꯦꯜ ꯂꯥꯟꯃꯤꯅ ꯑꯀꯟꯕ ꯑꯦꯇꯦꯛ ꯆꯠꯊꯈꯤꯕꯅꯤ꯫ ꯏꯖꯔꯦꯜꯅ ꯐꯥꯏꯇꯔ ꯖꯦꯠ ꯑꯃꯗꯤ ꯗ꯭ꯔꯣꯟ ꯑꯦꯇꯦꯛ ꯆꯠꯊꯗ꯭ꯔꯤꯉꯩ ꯃꯥꯡꯖꯧꯅꯅ ꯁꯥꯎꯗꯔꯟ ꯂꯦꯕꯥꯅꯟꯗ ꯂꯩꯔꯤꯕ ꯈꯨꯡꯒꯪ ꯃꯥꯏꯐꯥꯗꯥꯎꯟ ꯑꯃꯗꯤ ꯏꯁꯇꯔꯟ ꯕꯦꯀꯥ ꯚꯦꯂꯤꯗ ꯂꯩꯔꯤꯕ ꯈꯨꯟꯖꯥꯁꯤꯡ ꯃꯐꯝ ꯑꯗꯨ ꯊꯥꯗꯣꯛꯇꯨꯅ ꯆꯠꯈꯤꯅꯕ ꯈꯪꯍꯜꯂꯕ ꯃꯇꯨꯡ ꯏꯖꯔꯦꯜ ꯂꯥꯟꯃꯤꯅ ꯑꯦꯇꯦꯛ ꯑꯗꯨ ꯆꯠꯊꯈꯤꯕꯅꯤ ꯍꯥꯏꯅ ꯐꯣꯡꯗꯣꯔꯛꯂꯤ꯫ ꯃꯍꯥꯛꯅ ꯃꯈꯥ ꯇꯥꯔꯗꯨꯅ ꯍꯥꯏ, ꯍꯧꯈꯤꯕ ꯄꯨꯡ 24 ꯑꯁꯤꯗ ꯍꯦꯖꯕꯣꯂꯥꯒ ꯃꯔꯤ ꯂꯩꯅꯕ ꯇꯣꯉꯥꯟ ꯇꯣꯉꯥꯟꯕ ꯁꯥꯏꯠ 25 ꯍꯦꯟꯕꯗ ꯏꯖꯔꯦꯜ ꯂꯥꯟꯃꯤꯅ ꯇꯥꯔꯒꯦꯠ ꯇꯧꯗꯨꯅ ꯑꯦꯇꯦꯛ ꯆꯠꯊꯈꯤ꯫ ꯏꯖꯔꯦꯜ ꯂꯥꯟꯃꯤꯅ ꯆꯠꯊꯈꯤꯕ ꯑꯦꯇꯦꯛ ꯑꯗꯨꯗ ꯍꯦꯖꯕꯣꯂꯥꯒꯤ ꯃꯥꯏꯀꯩꯗꯒꯤꯁꯨ ꯔꯣꯀꯦꯠ ꯐꯥꯎꯕ ꯁꯤꯖꯤꯟꯅꯗꯨꯅ ꯏꯖꯔꯦꯜ ꯂꯥꯟꯃꯤꯒꯤ ꯃꯊꯛꯇ ꯈꯨꯠ ꯍꯜꯂꯛꯈꯤ ꯍꯥꯏꯅ ꯏꯖꯔꯦꯜ ꯂꯥꯟꯃꯤꯅ ꯃꯍꯥꯛꯅ ꯃꯈꯥ ꯇꯥꯔꯛꯂꯤ꯫